CC higher secondary ꯁ꯭ꯀꯨꯜꯒꯤ ꯀꯨꯝꯖꯥ 1996-98ꯒꯤ ꯕꯦꯠꯁꯀꯤ ꯆꯍꯤꯒꯤ ꯑꯣꯏꯕ ꯖꯦꯅꯔꯦꯜ ꯕꯣꯗꯤ ꯃꯤꯐꯝ ꯉꯁꯤ ꯏꯝꯐꯥꯜ ꯏꯁ ꯗꯤꯁꯇ꯭ꯔꯤꯛꯀꯤ ꯍꯩꯉꯥꯡꯒꯤ ꯍꯅꯥꯆꯤꯡꯗ ꯄꯥꯡꯊꯣꯛꯈ꯭ꯔꯦ꯫ ꯁꯤꯁꯤꯌꯟ ꯐꯣꯔꯝꯒꯤ ꯑꯣꯏꯅ ꯄꯥꯡꯊꯣꯛꯈꯤꯕ ꯃꯤꯐꯝ ꯑꯗꯨꯗ ꯃꯃꯥꯡ ꯆꯍꯤꯗ ꯄꯥꯡꯊꯣꯛꯈꯤꯕ ꯇꯣꯉꯥꯟ ꯇꯣꯉꯥꯟꯕ ꯊꯕꯛ ꯊꯧꯔꯝ ꯀꯌꯥ ꯑꯃꯗꯤ ꯇꯨꯡꯗ ꯇꯧꯔꯛꯀꯗꯕ ꯊꯕꯛ ꯀꯌꯥꯒꯤ ꯃꯇꯥꯡꯗ ꯀꯨꯞꯅ ꯈꯟꯅꯈꯤ꯫ ꯂꯣꯏꯅꯅ ꯐꯣꯔꯝ ꯑꯁꯤꯅ ꯀꯨꯝꯖꯥ 2023ꯒꯤ ꯃꯦ 3ꯗꯒꯤ ꯍꯧꯈꯤꯕ ꯆꯍꯤ 3 ꯁꯨꯒꯗꯧꯔꯕ ꯂꯥꯟ ꯑꯁꯤꯗ ꯑꯋꯥꯕ ꯇꯥꯔꯕ ꯃꯩꯇꯩ ꯃꯤꯇꯩ ꯏꯆꯤꯜ ꯏꯅꯥꯎ ꯀꯌꯥꯗ ꯃꯇꯦꯡ ꯀꯌꯥꯃꯔꯨꯝ ꯄꯥꯡꯈꯤ꯫ ꯃꯈꯥ ꯇꯥꯅꯁꯨ ꯂꯦꯞꯇꯅ ꯈꯨꯟꯅꯥꯏ ꯑꯁꯤꯒꯤ ꯑꯃꯗꯤ ꯃꯍꯩꯔꯣꯏꯁꯤꯡꯒꯤ ꯌꯥꯏꯐ ꯊꯧꯔꯥꯡꯒꯤ ꯊꯕꯛ ꯊꯧꯔꯝ ꯀꯌꯥ ꯄꯥꯡꯊꯣꯛꯅꯕꯁꯨ ꯋꯥꯁꯛꯃꯤꯟꯅꯈꯤ꯫ ꯃꯤꯐꯝ ꯑꯗꯨꯗ ꯋꯥ ꯉꯥꯡꯂꯗꯨꯅ ꯁꯤꯁꯤꯌꯟ ꯐꯣꯔꯝꯒꯤ ꯑꯦꯛꯖꯤꯀ꯭ꯌꯨꯇꯤꯚ ꯀꯃꯤꯇꯤꯒꯤ ꯁꯦꯀ꯭ꯔꯦꯇꯔꯤ ꯇꯈꯦꯂꯝꯕꯝ ꯔꯣꯕꯤꯟꯁꯟꯅ ꯍꯥꯏ, ꯁꯤꯁꯤꯌꯟ ꯐꯣꯔꯝꯒꯤ ꯃꯦꯝꯕꯔ ꯃꯌꯥꯝꯅ ꯀꯣꯑꯣꯄꯔꯦꯁꯟ ꯄꯤꯕꯤꯔꯛꯄꯅ CC higher secondary ꯁ꯭ꯀꯨꯜꯒꯤ ꯀ꯭ꯂꯥꯁ 10 ꯑꯃꯁꯨꯡ 12ꯀꯤ ꯑꯦꯛꯖꯥꯃꯤꯅꯦꯁꯟꯁꯤꯡꯗ ꯃꯥꯔꯛ ꯋꯥꯡꯅ ꯐꯪꯂꯛꯄ ꯃꯍꯩꯔꯣꯏꯁꯤꯡꯗ ꯃꯅꯥ ꯃꯊꯨꯝ ꯄꯤꯗꯨꯅ ꯄꯨꯛꯅꯤꯡ ꯊꯧꯒꯠꯄ ꯉꯝꯕꯅꯤ꯫ ꯃꯁꯤꯒꯤ ꯃꯊꯛꯇ ꯂꯤꯡꯖꯦꯜ ꯃꯥꯟꯅꯕ ꯑꯁꯤꯅꯁꯨ ꯃꯔꯝ ꯑꯣꯏꯔꯒ ꯃꯃꯥꯡ ꯆꯍꯤꯒꯤ ꯏꯁꯤꯡ ꯏꯆꯥꯎꯗ ꯑꯋꯥꯕ ꯇꯥꯔꯕ ꯁꯤꯁꯤꯌꯟ ꯐꯣꯔꯝꯒꯤ ꯃꯦꯝꯕꯔꯁꯤꯡꯗ ꯌꯥꯝꯕ ꯌꯥꯝꯗꯕ ꯊꯤꯗꯅ ꯆꯥꯅ ꯊꯛꯅꯕ ꯃꯇꯦꯡ ꯈꯔ ꯈꯔꯗ ꯑꯣꯏꯔꯕꯁꯨ ꯄꯥꯡꯕ ꯉꯝꯈꯤꯕꯅꯤ꯫ ꯃꯁꯤꯒꯤꯗꯃꯛ ꯑꯦꯛꯖꯤꯀ꯭ꯌꯨꯇꯤꯚ ꯀꯃꯤꯇꯤꯒꯤ ꯃꯍꯨꯠ ꯁꯤꯜꯂꯒ ꯁꯤꯁꯤꯌꯟ ꯐꯣꯔꯝꯒꯤ ꯃꯦꯝꯕꯔꯁꯤꯡꯕꯨ ꯊꯥꯒꯠꯄ ꯑꯃꯗꯤ ꯇꯧꯕꯤꯃꯜ ꯈꯪꯕ ꯎꯠꯂꯤ꯫ ꯂꯣꯏꯅꯅ ꯐꯣꯔꯝ ꯑꯁꯤꯅ ꯄꯥꯡꯊꯣꯛꯀꯦ ꯈꯟꯖꯕ ꯊꯕꯛ ꯊꯧꯔꯝ ꯃꯌꯥꯝ ꯑꯃ ꯂꯩꯔꯤ꯫ ꯃꯁꯤꯗꯁꯨ ꯃꯦꯝꯕꯔ ꯃꯌꯥꯝꯅ ꯁꯣꯏꯗꯅ ꯀꯣꯑꯣꯄꯔꯦꯁꯟ ꯄꯤꯔꯛꯀꯅꯤ ꯍꯥꯏꯕꯒꯤ ꯊꯥꯖꯕ ꯊꯝꯂꯤ ꯍꯥꯏꯈꯤ꯫ ꯂꯣꯏꯅꯅ ꯇꯨꯡꯗ ꯂꯥꯛꯀꯗꯕ ꯐꯣꯔꯝ ꯑꯁꯤꯒꯤ ꯀꯃꯤꯇꯤꯁꯤꯡꯅꯁꯨ ꯐꯣꯔꯝ ꯑꯁꯤ ꯃꯇꯝ ꯁꯥꯡꯅ ꯂꯩꯍꯧꯅꯕ ꯍꯣꯠꯅꯔꯛꯀꯅꯤ ꯍꯥꯏꯕꯒꯤ ꯊꯥꯖꯕꯁꯨ ꯊꯝꯂꯤ꯫ ꯁꯤꯁꯤꯌꯟ ꯐꯣꯔꯝꯕꯨ ꯀꯅꯥꯒꯨꯝꯕ ꯑꯃꯅ ꯂꯅꯥꯏ ꯈꯨꯗꯣꯡꯆꯥꯕ ꯂꯧꯅꯕꯒꯤ ꯄ꯭ꯂꯦꯠꯐꯣꯔꯝ ꯑꯣꯏꯍꯟꯅꯕ ꯍꯣꯠꯅꯔꯛꯄ ꯌꯥꯔꯣꯏ ꯍꯥꯏꯕ ꯋꯥꯐꯝꯁꯤꯡꯁꯨ ꯊꯝꯈꯤ꯫ ꯑꯇꯩ ꯋꯥ ꯉꯥꯡꯈꯤꯕꯁꯤꯡꯅꯁꯨ ꯁꯤꯁꯤꯌꯟ ꯐꯣꯔꯝꯕꯨ ꯍꯦꯟꯅ ꯆꯥꯎꯈꯠꯍꯟꯅꯕ ꯋꯥꯐꯝ ꯀꯌꯥ ꯊꯝꯈꯤ꯫